이젠 더 다리바 파우세 좀라 Kari pau noi che. 누비도 부르 쟁크레지 좀라 Ai su dumai dai. 강니드나 아이네 렘나 각 타로 Kari gino. Mini nu pi che la ga ichina dam sa hoiduna. 마이게 제상 로시나 부스나드나 마누비 드지네 브로 E ichi bu wa lo shan na khai da na. 로시나드리 Adi di lo shan na ba taw ro kai matang cha re. ꯑꯩꯅ ꯉꯥꯏꯔꯤꯁꯦ ꯃꯥꯒ ꯈꯥꯏꯅꯕ ꯅꯠꯇꯦ ꯃꯥꯕꯨ ꯑꯩꯅ ꯃꯐꯝꯁꯤꯗ ꯅꯝꯗꯨꯅ ꯂꯩꯍꯟꯕꯗꯨꯅꯤ ꯑꯩꯅ ꯄꯥꯝꯃꯤꯁꯦ Adudi ichena poram yat pa soijabagini na. Khoi mahumda chaina thilurabani na. Khoi di pai thokre. Aduga chikti chi amdana chaina di phanghore dana. Kan de dei che itai do ingna chikna leizakrasa. Aduga ise sune anobu lambi amda khong thangsan ba tawbiro. ꯑꯗꯨꯕꯨ ꯍꯦꯛꯇ ꯌꯥꯕ꯭ꯔꯣ ꯑꯩꯁꯤ ꯋꯥꯈꯜ ꯌꯥꯝ ꯅꯨꯡꯉꯥꯏꯇ꯭ꯔꯦ ꯀꯩꯗꯧꯔꯒꯦ ꯅꯪꯒꯤ ꯄꯣꯠ ꯑꯃ ꯂꯩꯕ ꯆꯤꯊꯔꯝꯃꯕ ꯐꯅ ꯌꯥꯝꯅ ꯂꯩꯔꯗꯥꯏꯅꯦ ꯀꯩ ꯑꯃꯨꯛ ꯆꯤꯊꯔꯝꯃꯤꯅꯣ ꯑꯁꯤꯒꯤ ꯑꯍꯥꯡꯕꯁꯦ ꯃꯦꯟꯁꯤꯟꯕ ꯀꯧꯔꯝꯃꯤ ꯃꯦꯟꯁꯤꯟꯕꯤꯅꯨ ꯀꯩꯁꯨ ꯁꯦꯜ ꯌꯥꯝ ꯆꯪꯃꯟꯈ꯭ꯔꯦꯕ ꯆꯪꯅꯤꯡꯕ ꯆꯪꯁꯤꯜꯂꯨ ꯅꯪꯒꯤꯗꯤ ꯂꯩꯅꯤꯡꯕꯩ ꯂꯩꯅꯤꯡꯕ ꯉꯥꯛꯇ ꯌꯨꯝꯗ ꯂꯩꯔꯀꯥꯟꯗ ꯂꯩꯅꯕ ꯈꯔ ꯊꯝꯁꯦꯕ ꯑꯗꯣ ꯌꯨꯝꯂꯣꯝꯗꯗꯤ ꯀꯩ ꯊꯣꯛꯑꯝꯒꯗꯕꯅꯣ ꯈꯪꯗꯦ ꯄꯥꯎ ꯑꯝꯇ ꯂꯧꯐꯝ ꯂꯩꯔꯔꯣꯏꯗ꯭ꯔꯣ ꯉꯁꯤꯕꯨꯗꯤ ꯐꯣꯟ ꯑꯣꯐ ꯇꯧꯕꯁꯤ ꯍꯌꯦꯡ ꯍꯥꯡꯉꯒ ꯇꯧ ꯂꯩꯕꯗꯒꯤ ꯄꯥꯎ ꯂꯧꯒꯦ ꯑꯁ ꯑꯩꯈꯣꯏ ꯇꯥꯆꯧꯒꯤ ꯃꯤꯍꯨꯟ ꯃꯇꯥꯗꯨꯒ ꯌꯨꯝꯂꯣꯝꯗꯗꯤ ꯀꯌꯥ ꯐꯔꯝꯗꯧ ꯃꯥꯟꯗ꯭ꯔꯦ ꯍꯣꯏ ꯅꯪ ꯀꯌꯥꯝ ꯐꯥꯎꯕꯤꯅꯣ ꯅꯪꯁꯤ ꯃ꯭ꯌꯨꯁꯇ꯭ꯔꯥ ꯍꯥ ꯑꯩꯈꯣ ꯀꯩꯗꯧꯔꯒꯦ ꯏꯕꯨꯡꯉꯣ 이생기 부시부주 마한바 너 하부하 아니 뭐 이빠 하이네기 하고 말고 붕어 능 하나씩 통트렁이 되네 능 좀더 쩔어 ꯑꯩ ꯊꯕꯛ ꯂꯩꯒ ꯀꯣꯟꯅ ꯔꯦꯁ ꯇꯧꯈ꯭ꯔꯦ 그리 옷 메리스도 그리 ꯈꯣꯏꯅꯤ ꯀꯥꯏꯅꯕ ꯁꯨꯡꯌꯥ ꯌꯥꯔꯣꯏ 어이 뭐지 타이틀 난 붕어 아이 코니 붕어 이빠가 좀 나는게니 이붕어 năng được quật meres tàu re hay bado torum ba yai natragna torum da ba yai aduga luri ba pham man ne nangi hani gi nupi do kaina dingai di atopu nupi ma lu hom ya aduna icha nupi wa khal se nang thado na ki nupi do ko ga ne ingna sikna nungai ne le ai khoi su som da icha nupi se lu na bo wal sin ne ꯃꯗꯨ ꯌꯥꯔꯣꯏ ꯄꯥꯕꯨꯡ ꯑꯩ ꯊꯕꯛ ꯂꯩꯒꯤ ꯋꯥ ꯑꯃꯗꯤ ꯇꯥꯈꯤꯅꯤ ꯃꯥꯏ ꯋꯥ ꯇꯥꯗꯅꯗꯤ ꯑꯩ ꯌꯨꯝꯁꯤꯗꯩ ꯁꯨꯡꯆꯠ ꯆꯠꯂꯣꯏ ꯄꯥꯕꯨꯡ Bungo. Habalegi wa ta dana kanararoi. Ma luhongnabagi wa loidana leirabani. 어이 세 능기 왔다네 얘 하요 이마가 먹으면 알지 좀 그럼 ꯇꯥꯃꯣ ꯅꯪ ꯆꯠꯈ꯭ꯔꯣ ꯅꯪ ꯃꯐꯝꯁꯤꯗ ꯑꯃꯨꯛ ꯍꯟꯅ ꯂꯥꯛꯑꯅꯨ ꯍꯜꯂꯣ ꯀꯅꯥ ꯑꯩ ꯊꯕꯛ ꯂꯩꯅꯦ ꯀꯩ ꯂꯩꯔꯦ ꯑꯩ ꯇꯥꯃꯣꯗ ꯌꯥꯝ ꯂꯥꯟꯈ꯭ꯔꯦ ꯌꯥꯔꯒꯗꯤ ꯇꯥꯃꯣꯒ ꯋꯥꯔꯤ ꯑꯝꯇ ꯁꯥꯟꯅꯕ ꯄꯥꯝꯃꯦ ꯅꯨꯡꯁꯤ ꯈꯪꯗꯅ ꯀꯟꯊꯠꯄꯤꯔꯝꯃꯕ ꯑꯩꯒꯤ ꯊꯃꯣꯏꯁꯦ ꯅꯧꯅ ꯑꯃꯨꯛ ꯌꯦꯅꯤꯡ ꯆꯣꯡꯉꯨ ꯍꯥꯏꯕ ꯌꯥꯔꯔꯣꯏ ꯇꯥꯃꯣ ꯌꯥꯔꯦ ꯃꯈꯥ ꯇꯥꯔꯅꯨ ꯁꯣꯝꯒꯨꯝꯕ ꯅꯨꯄꯤ ꯈꯔ ꯊꯦꯡꯅꯔꯨꯕꯗꯒꯤ ꯅꯨꯄꯤ ꯈꯨꯟꯅꯥꯏꯁꯦ ꯑꯩꯒꯤ ꯃꯤꯠꯌꯦꯡꯗ ꯂꯥꯟꯅꯔꯛꯀꯗꯧꯔꯦ ꯑꯩ ꯑꯃꯨꯛ ꯍꯟꯅ ꯌꯨꯝ ꯄꯥꯜꯂꯔꯣꯏ ꯂꯦꯞꯈ꯭ꯔꯦ ꯏꯃꯥ ꯑꯩ ꯌꯥꯝ ꯅꯨꯡꯉꯥꯏꯔꯦ ꯏꯃꯥ ꯏꯄꯥꯅ ꯍꯥꯏꯕ ꯏꯟꯕꯤ ꯂꯥꯏꯕꯛ ꯐꯕꯤꯅ ꯆꯥꯂꯦ ꯑꯩ ꯌꯥꯝ ꯅꯨꯡꯉꯥꯏꯔꯦ